এবাৰ দিবা নেকি? ꯀ꯭ꯋꯥ ꯄꯥꯝꯕꯤ ꯑꯍꯨꯝꯒꯤꯅꯤ, ꯑꯃꯈꯛꯇꯪꯒꯤ ꯀ꯭ꯋꯥ꯫ না, হ'লেও এইটো হেৰি আছে, এইটো চাৰি পোন, 4.5 পোন। এইটো তলতো পকাবিলাক 4.5 পোন হয় এইটো। ꯃꯣꯏ ꯑꯁꯪꯕꯁꯨ ꯂꯧꯔꯤ, ꯃꯣꯏ ꯑꯁꯪꯕꯁꯦ ꯀꯃꯥꯏꯅ ꯇꯧꯗꯣꯏꯅꯣ ꯈꯪꯗꯦ꯫ ꯑꯁꯤꯅ ꯂꯩ ꯁꯤꯡꯒꯥꯔꯩꯅꯤ꯫ ꯑꯩꯈꯣꯏ ꯌꯨꯝꯗ ꯀ꯭ꯋꯥ ꯃꯌꯥꯝ ꯑꯃ ꯍꯦꯛꯏ ꯑꯩꯈꯣꯏ ꯃꯥꯅ ꯇꯧꯅ꯫ ꯃꯤꯗ ꯀ꯭ꯋꯥ ꯌꯣꯜꯂꯤ꯫ ꯍꯦꯜꯂꯣ ꯃꯌꯥꯝ, ꯌꯦꯡꯉꯨꯁꯦ, ꯌꯣꯡꯆꯥꯛꯀꯤ ꯀꯥꯛꯁꯤ ꯇꯥ ꯇꯥ ꯂꯩꯔꯝꯃꯦ꯫ ꯑꯩꯅ ꯀꯨꯏꯔꯦ ꯁꯤꯗ ꯂꯥꯛꯇꯕ꯫ ꯁꯤ ꯄꯥꯟꯁꯨ ꯄꯥꯜꯂꯝꯃꯦ ꯌꯣꯡꯆꯥꯛ ꯃꯌꯥꯝ, ꯌꯦꯡꯉꯨ꯫ ꯈꯪꯉꯔꯣꯏ ꯁꯤꯁꯦ꯫ ꯁꯣꯝꯗꯁꯦ ꯃꯅꯥꯛꯇ ꯑꯃꯈꯛ ꯂꯩꯁꯦ꯫ ꯁꯤ ꯌꯣꯡꯆꯥꯛ ꯄꯥꯜꯂꯤꯅꯤ ꯁꯦ꯫ ꯁꯤ ꯐꯖ ꯎꯗ꯭ꯔꯦꯀꯣ꯫ ꯌꯣꯡꯆꯥꯛ ꯃꯆꯥ ꯃꯆꯥ ꯆꯔꯣꯡ ꯑꯃꯗꯤ ꯄꯥꯜꯂꯤ ꯁꯣꯝꯗ꯫ ꯑꯩꯈꯣꯏꯗꯒꯤ ꯀꯛꯁꯤ꯫ ꯌꯣꯡꯆꯥꯛ ꯃꯆꯥꯁꯦ ꯆꯔꯣꯡ ꯑꯅꯤꯅꯤ ꯄꯥꯜꯂꯤꯁꯦ ꯃꯌꯥꯝ, ꯌꯦꯡꯉꯨꯁꯦ ꯐꯖꯅ꯫ ꯌꯣꯡꯆꯥꯛ ꯃꯆꯥꯅꯤ ꯄꯥꯜꯂꯤꯁꯦ꯫ ꯁꯤ ꯄꯥꯝꯕꯤꯁꯦ ꯑꯇꯩꯗꯤ ꯅꯨꯡꯁꯥꯁꯦ ꯎꯗ꯭ꯔꯦ꯫ ꯁꯣꯝꯗ ꯒ꯭ꯔꯤꯟ ꯀꯂꯔꯅꯤꯅ ꯃꯥꯏ ꯄꯥꯝꯕꯤꯁꯦ꯫ ꯀꯩꯅꯣꯁꯦ, ꯃꯅꯥꯁꯦ꯫ ꯑꯗꯨꯅ ꯌꯣꯡꯆꯥꯛꯁꯤꯁꯨ ꯑꯁꯣꯝꯗꯩꯁꯦ꯫ ꯑꯗꯨꯗꯨ ꯈꯤꯇꯪꯈꯛ ꯃꯌꯥꯝꯁꯦ ꯄꯤꯁꯛ꯫ ꯁꯦ ꯆꯔꯣꯡ ꯑꯅꯤ ꯑꯩꯅ ꯁꯨꯃꯥꯏꯅ ꯊꯝꯃꯤꯁꯦ, ꯑꯁꯤꯁꯤ ꯌꯣꯡꯆꯥꯛ ꯃꯆꯥ ꯃꯆꯥ ꯊꯤꯟꯗꯣꯔꯛꯏꯅꯦꯕ꯫ ꯆꯔꯣꯡ ꯑꯅꯤꯅꯤ ꯁꯤꯒ ꯂꯩꯔꯤꯁꯦ, ꯆꯔꯣꯡ ꯑꯅꯤ꯫ ꯍꯦꯜꯂꯣ ꯃꯌꯥꯝ, ꯑꯁꯤꯅꯤ ꯌꯣꯡꯆꯥꯛ ꯄꯥꯜꯂꯤꯁꯦ꯫ ꯃꯨꯟꯅ ꯌꯦꯡꯉꯨꯁꯤ, ꯌꯣꯡꯆꯥꯛ ꯆꯔꯣꯡ ꯑꯅꯤꯈꯛ ꯄꯥꯜꯂꯤꯑꯕ ꯑꯁꯤ ꯑꯅꯤꯁꯤꯒ꯫ ꯑꯗꯨꯒꯤ ꯌꯦꯡꯍꯟꯒꯦꯅ ꯇꯧꯕꯅꯤ꯫ ꯇꯨ ꯁꯤ ꯌꯣꯡꯆꯥꯛ ꯄꯥꯜꯂꯦ꯫ ꯁꯦ ꯆꯔꯣꯡ ꯑꯃ, ꯑꯅꯤ, ꯑꯍꯨꯝ꯫ ꯁꯤ ꯌꯣꯡꯆꯥꯛ ꯃꯌꯥꯝ ꯊꯥꯞꯅ ꯎꯕꯅꯤꯅ ꯑꯗꯨꯝ, ꯅꯨꯡꯁꯥꯁꯨ ꯁꯥꯏ꯫ ꯁꯤ ꯌꯣꯡꯆꯥꯛꯁꯦ ꯃꯆꯥ ꯃꯆꯥ ꯄꯥꯟꯈꯠꯂꯦ ꯁꯤꯁꯦ꯫ ꯌꯥꯝ ꯄꯤꯛꯏ ꯍꯧꯖꯤꯛ꯫ ꯁꯤ ꯌꯣꯡꯆꯥꯛ ꯄꯥꯝꯕꯤꯁꯦ ꯄꯨꯟꯗꯣꯟ ꯄꯥꯝꯕꯤꯒ ꯁꯨꯝ ꯃꯅꯥꯛꯇ ꯂꯩꯔꯕꯅꯤꯅꯅꯦ, ꯃꯥ ꯐꯖꯅ ꯎꯠꯄ ꯉꯝꯗ꯭ꯔꯦ ꯑꯩ꯫ ꯃꯊꯛꯇꯩꯗꯤ ꯁꯨꯝ ꯎꯏ꯫ ꯁꯨꯃꯥꯏꯅ ꯇꯧꯔꯦ꯫ ꯁꯤ ꯌꯣꯡꯆꯥꯛ ꯄꯥꯝꯕꯤꯁꯦ ꯑꯩꯅ 2009ꯗ ꯊꯥꯈꯤꯕꯅꯤ ꯁꯤ ꯌꯣꯡꯆꯥꯛ ꯄꯥꯝꯕꯤꯁꯦ꯫ ꯑꯗꯨꯒ ꯅꯍꯥꯟ ꯆꯍꯤ 2, ꯆꯍꯤ 3ꯗꯤ ꯁꯨꯔꯦ ꯁꯤ ꯄꯥꯝꯕꯤꯁꯦ ꯌꯣꯡꯆꯥꯛ ꯄꯥꯜꯂꯤꯕ꯫ ꯑꯍꯥꯎꯕ ꯌꯣꯡꯆꯥꯛꯅꯤ, ꯃꯁꯛ ꯈꯪꯅ ꯊꯥꯈꯤꯕ ꯌꯣꯡꯆꯥꯛꯅꯤ ꯁꯤꯁꯦ꯫ ꯌꯥꯝ ꯍꯔꯥꯎꯔꯦ, ꯏꯁꯥꯅ ꯊꯥꯕ ꯌꯣꯡꯆꯥꯛꯁꯦ ꯐꯖꯅ ꯄꯥꯜꯂꯦ꯫ ꯑꯩꯈꯣꯏ ꯃꯌꯥꯝꯒꯁꯨ ꯌꯦꯟꯅꯅ ꯆꯥꯏ꯫ ꯑꯁꯤꯒ ꯃꯌꯥꯡꯉꯣ ꯍꯥꯎꯋꯣ ꯇꯦꯁ ꯇꯧꯒꯦ ꯇꯧꯒꯦ ꯍꯥꯏꯕꯗꯁꯨ ꯃꯣꯏꯗꯁꯨ ꯈꯔ ꯈꯔ ꯇꯦꯁ ꯇꯧꯍꯟꯈ꯭ꯔꯦ꯫ ꯈꯔꯅ ꯍꯩꯅꯕ ꯌꯥꯎꯔꯤ, ꯈꯔꯅ ꯈꯥꯏ ꯍꯥꯏꯅ ꯍꯩꯅꯗꯕꯁꯨ ꯌꯥꯎꯔꯤ꯫ ꯑꯗꯣ ꯁꯤ ꯑꯩꯗꯤ ꯌꯥꯝ ꯍꯔꯥꯎꯔꯦ꯫ ꯁꯦ ꯃꯣꯏ ꯁꯣꯝꯗꯁꯦ ꯃꯤꯒꯤ ꯌꯨꯝꯅꯦꯕ, ꯁꯣꯝ ꯅꯥꯀꯟꯁꯦ ꯃꯣꯏ ꯁꯣꯝꯗꯁꯨ ꯇꯥꯏꯌꯦꯕ꯫ ꯁꯣꯝꯗ ꯑꯩꯈꯣꯏ ꯃꯣꯏꯁꯨ ꯄꯥꯜꯂꯒ ꯑꯩꯈꯣꯏꯗ ꯍꯦꯛꯑꯒ ꯁꯨꯝ ꯄꯤꯔꯛꯏ꯫ ꯑꯁꯤ ꯅꯥꯀꯟꯗ ꯆꯥꯅꯤꯡꯉꯒꯁꯨ ꯂꯧ ꯍꯥꯏꯅ ꯑꯩꯈꯣꯏꯅꯁꯨ ꯍꯥꯏ꯫ ꯅꯍꯥꯎꯇꯤ ꯃꯔꯤꯈꯛ ꯄꯤꯕ, ꯑꯅꯤ ꯃꯣꯏ ꯆꯥꯔꯦ, ꯍꯤꯡꯅ ꯑꯗꯨꯝ ꯃꯣꯏ ꯁꯤꯡꯖꯨ ꯆꯥꯏ ꯑꯩꯅ ꯍꯥꯏꯕ꯫ ꯑꯗꯣ ꯃꯣꯏ ꯑꯥꯂꯨꯒ ꯑꯃꯦꯠꯄꯤ ꯆꯥꯔꯦ꯫ ꯑꯩꯈꯣꯏ ꯍꯥꯏꯕ ꯃꯌꯥꯟ ꯃꯌꯥꯟ ꯊꯣꯡꯕꯁꯨ ꯃꯤꯛꯁ ꯁꯕꯖꯤꯗꯁꯨ ꯍꯥꯞꯄ ꯌꯥꯕꯅꯦꯅ꯫ ꯃꯅꯝꯗꯤ ꯀꯟꯕꯅꯤ, ꯍꯩꯅꯔꯒꯗꯤ ꯆꯥꯎ, ꯍꯩꯅꯗ꯭ꯔꯗꯤ ꯆꯥꯎ ꯍꯥꯏ, ꯇꯣꯛꯑꯣ ꯍꯥꯏꯕ꯫ ꯑꯗꯣ ꯑꯃꯈꯛꯇꯤ ꯆꯥ ꯌꯦꯡꯒꯦ ꯍꯥꯏꯅ ꯌꯦꯡꯕ꯫ ꯍꯩꯅꯔꯦ, ꯍꯩꯅꯩ ꯍꯥꯏ꯫ ꯑꯗꯣ ꯑꯁꯤꯒ ꯁꯣꯝ ꯅꯥꯀꯟꯁꯤꯅ ꯑꯁꯥꯃꯤꯁ ꯌꯨꯝꯅꯤ, ꯑꯗꯨꯅ ꯃꯣꯏꯗꯤ ꯁꯨꯝ ꯍꯩꯅꯔꯦ꯫ ꯃꯣꯏ ꯃꯔꯨ ꯑꯂꯤꯕ ꯕꯣꯏ ꯃꯣꯏꯁꯨ ꯀꯩꯅꯣ ꯇꯧꯔꯦ ꯍꯥꯏꯕ, ꯊꯝꯃꯦ꯫ ꯑꯩꯈꯣꯏ ꯁꯤꯁꯦ ꯑꯩꯗꯤ ꯌꯥꯝ ꯍꯔꯥꯎꯔꯦ꯫ ꯁꯤ ꯄꯨꯟꯗꯣꯟꯁꯤꯁꯨ ꯑꯩꯅ ꯊꯥꯈꯤꯕꯅꯤ꯫ ꯁꯤꯁꯦ ꯄꯨꯟꯗꯣꯟ ꯄꯥꯝꯕꯤ ꯑꯅꯤꯅꯤ꯫ ꯑꯁꯤꯅ ꯌꯣꯡꯆꯥꯛꯀ ꯄꯨꯟꯗꯣꯟꯒꯅ ꯀꯩꯅꯣ ꯇꯧꯔꯦ ꯁꯤꯁꯦ꯫ ꯄꯨꯟꯈ꯭ꯔꯦ꯫ ꯑꯗꯨꯅ ꯐꯣꯇꯣꯗ ꯐꯖꯅ ꯌꯣꯡꯆꯥꯛ ꯄꯥꯝꯕꯤꯁꯦ ꯎꯠꯄ ꯉꯝꯗ꯭ꯔꯦꯕ꯫ ꯄꯨꯟꯗꯣꯟꯒꯤ ꯃꯅꯥꯁꯤꯅ ꯍꯥꯟꯅ ꯎꯔꯦ꯫ ꯄꯥꯝꯕꯤꯗꯤ ꯌꯥꯝ ꯑꯆꯧꯕ ꯄꯥꯝꯕꯤꯅꯤ꯫ ꯌꯣꯡꯆꯥꯛꯁꯦ ꯆꯥꯎꯔꯦ꯫ ꯈꯛꯀ ꯂꯩꯔꯤ꯫ ꯁꯣꯝ ꯅꯥꯀꯟꯗ ꯂꯩ ꯑꯗꯨꯒ꯫ ꯐꯔꯦ, ꯁꯤ ꯌꯦꯡꯍꯟꯅꯤꯡꯅ ꯇꯧꯕꯅꯤ ꯃꯌꯥꯝ ꯑꯩ꯫ ꯌꯣꯡꯆꯥꯛ ꯄꯥꯜꯂꯦ꯫ ꯌꯣꯡꯆꯥꯛ ꯆꯔꯣꯡ ꯍꯧꯗꯤ 17 ꯀꯌꯥꯝꯅ ꯑꯣꯏꯈꯤꯑꯕ꯫ ꯍꯧꯖꯤꯛ ꯁꯤ ꯀ꯭ꯋꯥꯁꯨ ꯀ꯭ꯋꯥ ꯆꯔꯥ ꯑꯝꯇ, ꯁꯤꯒꯤꯁꯨ ꯄꯥꯅꯁꯨꯅꯦ꯫ ꯑꯩ ꯌꯦꯡꯍꯜꯂꯛꯀꯦꯕ, ꯄꯥꯅꯁꯨ ꯄꯥꯜꯂꯦ꯫ ꯄꯥꯅꯁꯨ꯫ ꯍꯦꯜꯂꯣ ꯃꯌꯥꯝ, ꯏꯚꯤꯅꯤꯡ ꯆꯥꯏ꯫ ꯑꯩ ꯇꯦꯖ ꯄꯇꯥ, ꯁꯪꯒꯣꯝ, ꯏꯂꯥꯏꯆꯤꯁꯨ ꯍꯥꯞꯆꯜꯂꯦ, ꯁꯤꯡꯁꯨ ꯍꯥꯞꯆꯜꯂꯦ꯫ ꯁꯪꯒꯣꯝꯒꯤ ꯆꯥꯁꯤ ꯂꯣꯟꯒꯦ ꯇꯧꯔꯤꯅꯦ꯫ ꯑꯗꯨꯒ ꯁꯤꯁꯦ ꯁꯪꯒꯣꯝꯁꯦ ꯁꯟꯒꯤ, ꯖꯔꯁꯤ ꯁꯟꯒꯤ ꯁꯪꯒꯣꯝꯅꯤꯅ ꯍꯥꯟꯅ ꯆꯥ ꯃꯅꯥ ꯍꯥꯞꯀꯦ꯫ ꯑꯗꯨ ꯂꯣꯏꯔꯒ ꯒꯨꯔ ꯍꯥꯞꯇꯣꯏꯕ꯫ ꯑꯩꯈꯣꯏꯒꯤ ꯁꯨꯒꯔꯗꯨꯗꯤ ꯁꯥꯏꯂꯦꯟ ꯀꯤꯂꯔꯅꯤ ꯀꯥꯏꯅ, ꯁꯨꯒꯔꯗꯨꯗꯤ ꯆꯥꯕ ꯐꯠꯇꯦ ꯍꯥꯏꯅ ꯍꯥꯏꯔꯦ꯫ ꯑꯗꯨꯒꯤ ꯒꯨꯔ ꯑꯣꯏꯅ ꯑꯩꯈꯣꯏ ꯊꯛꯏ꯫ ꯁꯤꯁꯦ ꯆꯥꯁꯦ ꯁꯧꯕꯁꯦ ꯌꯦꯡꯁꯤ ꯃꯌꯥꯝ꯫ ꯏꯚꯤꯅꯤꯡ ꯆꯥꯏ꯫ ꯑꯗꯨꯒ ꯈꯔ ꯁꯧꯍꯜꯂꯅꯤ꯫ ꯆꯥ ꯁꯧꯔꯤ꯫ ꯇꯤ ꯆꯥꯏ, ꯁꯪꯒꯣꯝ ꯆꯥꯏ, ꯃꯤꯜꯛ ꯇꯤ ꯁꯧꯔꯤ꯫ ꯇꯦꯖꯄꯥꯠ ꯍꯥꯞꯄꯗꯤ ꯍꯥꯎꯕꯅꯤ, ꯏꯂꯥꯏꯆꯤ ꯍꯥꯞꯄꯁꯨ ꯍꯥꯎꯔꯤ, ꯁꯤꯡ ꯍꯥꯞꯄꯁꯨ ꯍꯥꯎꯔꯤ꯫ ꯑꯩꯗꯤ ꯑꯍꯨꯝꯃꯛ ꯄꯨꯂꯞ ꯍꯥꯞꯆꯤꯜꯂꯦ ꯉꯁꯤ꯫ ꯉꯁꯤ ꯃꯌꯥꯝ ꯒꯨꯔꯁꯦ ꯑꯗꯨꯝ ꯊꯥꯛꯑꯅꯤ ꯍꯧꯖꯤꯛ꯫ ꯑꯩꯈꯣꯏ ꯋꯥꯏꯠ ꯁꯨꯒꯔꯕꯨꯗꯤ ꯒꯨꯔꯅ ꯐꯩ ꯍꯥꯏ, ꯑꯊꯨꯝꯕꯗꯤ ꯄꯥꯝꯕꯅꯤꯅ ꯆꯤꯅꯤ ꯑꯉꯥꯡꯕꯗꯣ ꯒꯨꯔꯗꯣ ꯑꯣꯏꯅ ꯑꯩ ꯊꯥꯛꯑꯦ꯫ That is my style of tea making. ꯁꯤꯅꯤꯁꯦ, ꯁꯪꯒꯣꯝ ꯆꯥꯏꯁꯦ, ꯀꯂꯔꯁꯦ ꯐꯖꯕ꯭ꯔꯥ ꯌꯦꯡꯉꯨ ꯃꯌꯥꯝ꯫ ꯁꯨꯃꯥꯏꯅ ꯎꯕ ꯑꯣꯈꯥꯏ꯫ ꯕꯁ, ꯁꯤꯅꯤ ꯁꯪꯒꯣꯝ ꯆꯥꯏ꯫ ꯃꯔꯛ ꯃꯔꯛꯇ ꯁꯪꯒꯣꯝ ꯆꯥ ꯊꯛꯄꯁꯨ ꯍꯥꯎꯔꯤ꯫ ꯍꯧꯖꯤꯛ ꯑꯩ ꯃꯩ ꯃꯨꯊꯠꯂꯦ, ꯆꯥꯏ ꯍꯣ ꯒꯌꯥ꯫ ꯁꯤꯅꯤ ꯏꯚꯤꯅꯤꯡ ꯇꯤ ꯔꯦꯗꯤ ꯑꯣꯏꯔꯦ꯫ ꯁꯤꯁꯦ ꯀꯂꯥꯀꯥꯟꯅꯤ, ꯁꯤ ꯁꯤꯡꯒꯔꯥ꯫ ꯍꯧꯖꯤꯛꯀꯥꯟ ꯀꯂꯥꯀꯥꯟꯁꯤꯅ ꯀꯩꯗꯧꯅꯤ, ꯄꯔ ꯄꯤꯁ 22 ꯔꯨꯄꯤꯁ ꯑꯣꯏꯈ꯭ꯔꯦ ꯒꯨꯋꯥꯍꯥꯇꯤꯗ꯫ ꯑꯗꯨꯒ ꯁꯤꯡꯒꯔꯥꯁꯤꯗꯤ ꯑꯩ ꯈꯪꯗ꯭ꯔꯦ ꯀꯌꯥꯅꯣ ꯍꯥꯏꯅ꯫ ꯀꯂꯥꯀꯥꯟꯒꯤ ꯑꯖꯥꯝꯕꯁꯤꯇꯅꯦ ꯑꯩꯅ ꯈꯪꯉꯤꯁꯦ꯫ ꯁꯤꯡꯒꯔꯥꯁꯦ ꯀꯌꯥ ꯄꯤꯒꯦ? ꯈꯪꯗ꯭ꯔꯦ꯫ ꯃꯣꯔ ꯗꯦꯟ 10 ꯔꯨꯄꯤꯁ ꯑꯣꯏꯔꯅꯤ꯫ ꯁꯤꯅ ꯑꯩꯒꯤ ꯆꯥꯏ꯫ ꯑꯧ, ꯁꯤꯡꯒꯔꯥꯁꯤꯅ 12 ꯔꯨꯄꯤꯁ ꯑꯣꯏꯌꯦ ꯍꯥꯏ꯫ ꯑꯗꯨꯒ ꯀꯂꯥꯀꯥꯟꯅ ꯍꯧꯖꯤꯛ 22 ꯔꯨꯄꯤꯁ ꯑꯣꯏꯔꯦ꯫ ꯃꯥꯒꯤ ꯄ꯭ꯔꯥꯏꯁꯁꯦ ꯍꯦꯟꯒꯠꯂꯦ ꯍꯧꯖꯤꯛ ꯒꯨꯋꯥꯍꯥꯇꯤꯗ꯫ ꯁꯤꯅꯤ ꯏꯚꯤꯅꯤꯡꯒꯤ ꯆꯥꯏ꯫ ꯕꯥꯏ ꯕꯥꯏ, ꯃꯌꯥꯝꯗ ꯌꯦꯡꯍꯟꯅꯤꯡꯅ ꯇꯧꯔꯝꯕꯅꯤ ꯑꯩꯅ꯫